ꯆꯠꯂꯝꯗꯥꯏꯕꯨꯗꯤ ꯀꯣꯜꯂ ꯀꯞꯄꯤꯃꯤ꯫ ꯆꯥꯛ ꯆꯥꯕꯗ ꯀꯞꯄꯛꯀꯅꯨ, ꯑꯩ ꯀꯞꯄꯛꯇꯣꯔꯦ꯫ ꯉꯁꯤꯗ ꯉꯥꯏꯔꯦ ꯆꯥꯗꯣꯏꯁꯦ, ꯍꯌꯦꯡꯗꯩꯗꯤ ꯌꯨꯝ ꯆꯠꯈꯤꯗ꯭ꯔꯣꯃꯤ, ꯆꯥ ꯐꯪꯉꯔꯣꯏ꯫ ꯏꯃꯧꯒꯤ ꯃꯈꯨꯠꯀ ꯅꯍꯥꯟ ꯇꯧꯔꯨ ꯇꯧꯔꯨꯕꯁꯦ ꯍꯥꯎꯇꯕ ꯑꯃꯐꯥꯎ ꯌꯥꯎꯗꯦ ꯍꯥꯏꯁꯤꯅꯤ꯫ ꯅꯨꯡꯉꯥꯏꯕꯅ꯫ ꯑꯩꯅ ꯉꯥ ꯊꯣꯡꯕꯗꯨꯗꯗꯤ ꯑꯝꯇꯗꯤ ꯆꯥꯕꯤꯌꯨꯕ꯫ ꯆꯥꯗꯣꯏꯅꯦ, ꯆꯠꯂꯣ꯫ ꯆꯥꯔꯨꯕꯗꯩ ꯁꯧꯒ꯭ꯔꯥ ꯑꯃꯨꯛ ꯆꯥꯅꯤꯡꯗ꯭ꯔꯦ꯫ ꯏꯅꯦꯕꯛꯇꯤ ꯏꯃꯧꯅ ꯍꯥꯏꯔꯛꯀꯅꯤ, "ꯃꯃꯥ, ꯅꯪ ꯅꯌꯥ ꯅꯤꯄꯥꯒ ꯑꯩꯒꯅ ꯊꯣꯡꯕ ꯀꯔꯝꯕꯅ ꯍꯥꯎꯔꯦ?" ꯍꯥꯏꯔꯣ꯫ ꯑꯅꯤꯃꯛ ꯍꯥꯎꯔꯦ ꯍꯥꯏꯔꯛꯑꯅꯤ, ꯃꯣꯏ ꯁꯤꯡꯕꯅꯤꯅ ꯌꯦꯡꯉꯨꯀꯣ꯫ ꯏꯆꯥ ꯅꯨꯄꯥ ꯊꯣꯡꯕꯅ ꯍꯥꯎꯔꯦ, ꯀꯥꯡꯁꯣꯏ ꯊꯣꯡꯕ꯫ ꯏꯃꯥ! ꯍꯥꯏ ꯃꯌꯥꯝ, ꯉꯁꯤꯗꯤ ꯏꯃꯧ ꯅꯨꯄꯤꯅ ꯃꯨꯛꯕꯥꯡ ꯇꯧꯋꯦ, ꯑꯃꯨꯛ ꯇꯧꯔꯦ, ꯉꯥ ꯊꯣꯡꯕ, ꯁꯧꯒ꯭ꯔꯥꯏ ꯆꯝꯊꯣꯡ, ꯏꯔꯣꯝꯕ, ꯄꯣꯠꯅꯝ, ꯀꯣꯕꯤ, ꯒꯥꯖꯔ, ꯐꯨꯜꯀꯣꯕꯤ, ꯕꯥꯎꯊꯣꯡꯕ ꯑꯃꯒ꯫ ꯉꯁꯤꯗꯤ ꯃꯨꯛꯕꯥꯡ ꯇꯧꯊꯔꯦ, ꯉꯥꯏ ꯅꯨꯄꯤꯒ ꯑꯩꯒ꯫ ꯂꯣꯏ ꯆꯥꯒꯗꯕꯅꯤ꯫ ꯆꯥꯗꯣꯏꯅꯤ꯫ ꯂꯣꯏ ꯂꯣꯏ ꯆꯥꯗꯣꯏꯅꯤ꯫ ꯍꯌꯦꯡꯗꯤ ꯆꯠꯈꯤꯗꯧꯔꯕꯅꯤꯅ꯫ ꯍꯌꯦꯡꯗꯤ ꯉꯟꯅ ꯆꯠꯇꯣꯔꯦ, ꯄꯨꯡ 7ꯇ꯫ ꯉꯁꯤꯅ ꯃꯨꯛꯕꯥꯡꯁꯦ ꯂꯣꯏꯁꯟꯗꯣꯔꯦ, ꯏꯃꯧ ꯅꯨꯄꯤ ꯃꯈꯨꯠꯁꯦ ꯉꯁꯤꯅ ꯂꯣꯏꯗꯣꯔꯦ꯫ ꯉꯥꯏꯗ꯭ꯔꯤꯃꯤ꯫ ꯑꯌꯨꯛꯇ ꯑꯃꯨꯛ ꯆꯥꯔꯦ, ꯁꯪꯒꯣꯝꯒꯤꯒ ꯇꯟꯒ꯫ ꯑꯩꯈꯣꯏꯒꯤ ꯄꯨꯛꯁꯤꯕꯨ ꯀꯃꯥꯏꯅ ꯇꯧꯗꯣꯏꯅꯣ ꯈꯪꯗꯦ꯫ ꯑꯝꯇ ꯇꯧꯔꯝꯃꯨ, ꯃꯦꯃꯣꯔꯤ ꯑꯣꯏꯅꯕꯅꯦ꯫ ꯅꯨꯡꯁꯤ, ꯀꯩꯅꯣ ꯇꯧ, ꯖꯦꯒ ꯖꯦꯒ ꯍꯦꯛ ꯅꯨꯡꯁꯤ꯫ ꯑꯗꯨ ꯅꯪ ꯃꯃꯥꯡꯗ ꯍꯥꯏꯔꯨꯗ꯭ꯔꯣ? ꯃꯃꯥꯡꯗ ꯁꯤꯒꯗ ꯁꯤꯡꯖꯨꯒ ꯆꯥꯔꯝꯕꯗꯣ ꯑꯃꯨꯛ ꯌꯦꯡꯉꯦ ꯍꯥꯏꯗꯣ ꯅꯨꯡꯉꯥꯏꯇ꯭ꯔꯥ? ꯑꯗꯨꯃꯥꯏꯅ꯫ ꯅꯨꯡꯉꯥꯏ, ꯅꯨꯡꯉꯥꯏ꯫ ꯑꯗꯨꯗꯤ ꯆꯥꯕ ꯍꯧꯔꯁꯤꯅꯦ꯫ ꯃꯌꯥꯝ ꯅꯣꯏꯗꯤ ꯆꯥꯕ ꯍꯧꯔꯒꯦ꯫ ꯑꯩ ꯆꯥꯛꯁꯤꯅ ꯌꯥꯝꯃꯅꯦꯅꯦ꯫ ꯌꯥꯝꯗꯦ, ꯌꯥꯝꯗꯦ, ꯆꯥꯎ꯫ ꯁꯧꯒ꯭ꯔꯥꯏ ꯍꯥꯟꯅ ꯇꯦꯁ ꯇꯧꯁꯤ꯫ ꯏꯆꯥ ꯅꯤꯄꯥꯒꯤ ꯐꯦꯚꯔꯦꯠꯅꯤ꯫ ꯁꯧꯒ꯭ꯔꯥꯏ ꯀꯅꯥꯅ ꯊꯣꯡꯉꯤꯕ? ꯉꯥ ꯀꯅꯥꯅ ꯊꯣꯡꯉꯤꯕ? ꯍꯥꯏꯔꯝꯃꯣ꯫ ꯉꯥꯅ ꯏꯃꯧ ꯅꯨꯄꯤꯅ, ꯁꯧꯒ꯭ꯔꯥꯏꯅ ꯏꯆꯥ ꯅꯤꯄꯥꯅ꯫ ꯑꯩ ꯊꯝꯅꯦꯜꯗꯇ ꯑꯣꯏꯇꯥꯔꯦꯅꯦ ꯁꯦ꯫ ꯉꯥ ꯊꯣꯡꯕ, ꯀꯩꯗꯤ ꯆꯝꯊꯣꯡ, ꯀꯣꯕꯤ, ꯁꯦ, ꯀꯣꯕꯤ ꯑꯉꯥꯟꯕ꯫ ꯏꯔꯣꯟꯕ꯫ ꯑꯗꯨꯒꯩꯗꯤ ꯁꯤꯗꯅ ꯏꯔꯣꯟꯕ꯫ ꯌꯣꯡꯆꯥꯛ ꯍꯥꯞꯍꯧꯗ꯭ꯔꯦ ꯃꯌꯥꯝ ꯉꯁꯤꯗꯤ꯫ ꯃꯥꯏꯔꯦꯟꯁꯦ ꯍꯥꯎꯏꯍꯦ꯫ ꯍꯥꯎꯏ꯫ ꯀꯔꯤ ꯑꯩ ꯊꯥꯛꯀꯦꯅꯦ, ꯈꯨꯍꯥꯎ ꯑꯃꯅꯤꯅꯦ ꯌꯦꯟꯊꯣꯡꯁꯦ꯫ ꯍꯥ? ꯈꯨꯍꯥꯎ ꯑꯃꯅꯤ ꯌꯦꯟꯊꯣꯡꯁꯦ꯫ ꯍꯣꯏ꯫ ꯑꯁꯤꯅ ꯑꯩꯅ ꯈꯨꯍꯥꯎ ꯌꯥꯝ ꯃꯥꯅꯦ ꯄꯥꯝꯖꯔꯦ꯫ ꯍꯥꯎꯏ ꯍꯥꯏꯗꯣ꯫ ꯑꯗꯨꯅꯦ ꯆꯥꯗꯦ ꯍꯥꯏꯗꯣ꯫ ꯑꯩꯈꯣꯏ ꯁꯣꯝꯗꯗꯤ ꯆꯥꯟꯅꯗꯕꯅꯤ ꯅꯠꯇ꯭ꯔꯥ? ꯀꯣꯂꯤ ꯍꯋꯥꯏ, ꯁꯒꯣꯜ ꯍꯋꯥꯏꯁꯦ ꯃꯀꯨ ꯌꯥꯎꯅ ꯅꯠꯇ꯭ꯔꯥ? ꯀꯔꯤꯒꯨꯝꯕ ꯀꯩꯅꯣꯗꯣ ꯇꯤꯡ ꯂꯥꯛꯇꯦꯅꯦ꯫ ꯑꯗꯨꯝ ꯇꯧꯁꯜꯂꯣ꯫ ꯇꯤꯡꯗꯦ, ꯇꯤꯡꯗꯦ꯫ ꯃꯣꯏ, ꯑꯩꯈꯣꯏ ꯆꯧꯁꯨ ꯃꯣꯏ ꯃꯅꯤꯄꯨꯔꯒ ꯃꯃꯥꯟꯅꯕ ꯑꯃꯒ ꯇꯤꯟꯅꯕꯗꯒꯤꯅꯦ, ꯃꯅꯤꯄꯨꯔ ꯃꯃꯥꯟꯅꯕꯅ ꯊꯣꯡꯕꯗ ꯌꯥꯝ ꯍꯥꯎꯋꯦꯌꯦ꯫ ꯑꯗꯨꯗꯩ ꯃꯥꯁꯨ ꯍꯩꯔꯦ꯫ ꯍꯥꯎꯋꯦ ꯏꯔꯣꯟꯕ꯫ ꯍꯥꯎꯔꯦ, ꯍꯥꯎꯔꯦ, ꯀꯥꯡꯁꯨꯗꯤ꯫ ꯍꯥꯎꯕ꯭ꯔꯥ? ꯏꯔꯣꯟꯕꯁꯨ ꯈꯨꯍꯥꯎ ꯑꯃ꯫ ꯏꯔꯣꯟꯕ ꯈꯨꯍꯥꯎ ꯑꯃ, ꯏꯔꯣꯟꯕꯁꯨ ꯂꯣꯏ ꯍꯥꯎꯏꯌꯦ꯫ ꯉꯁꯤꯗ ꯉꯥꯏꯔꯦ ꯆꯥꯗꯣꯏꯁꯦ, ꯍꯌꯦꯡꯗꯩꯗꯤ ꯌꯨꯝ ꯆꯠꯈꯤꯗ꯭ꯔꯣꯃꯤ, ꯆꯥ ꯐꯪꯉꯔꯣꯏ ꯏꯃꯧꯒꯤ ꯃꯈꯨꯠꯀ꯫ ꯅꯍꯥꯟ ꯇꯧꯔꯨ ꯇꯧꯔꯨꯕꯁꯦ ꯍꯥꯎꯇꯕ ꯑꯃꯐꯥꯎ ꯌꯥꯎꯗꯦ ꯍꯥꯏꯁꯤꯅꯤ꯫ ꯅꯨꯡꯉꯥꯏꯕꯅ꯫ ꯊꯥꯒꯠꯄꯗꯤ ꯑꯩꯈꯣꯏꯅꯦ, ꯃꯣꯏ ꯏꯆꯟꯅꯨꯄꯤ ꯑꯣꯏꯁꯦ ꯑꯩꯉꯣꯟꯗ ꯄꯪꯊꯥ ꯊꯥꯒꯠꯇꯅ ꯑꯩꯅ ꯋꯥꯈꯜ ꯅꯨꯡꯉꯥꯏ ꯂꯩ, ꯑꯁꯦꯡꯕꯒꯤ ꯍꯥꯎꯔꯕ ꯈꯪꯗꯦꯅ꯫ ꯑꯃꯅ ꯃꯆꯤꯟ ꯇꯥꯔꯒ ꯉꯥꯎꯕꯗ꯫ ꯑꯩꯈꯣꯏ ꯏꯅꯝꯃ ꯐꯨꯜꯀꯣꯕꯤ ꯆꯥꯕꯁꯦ ꯌꯥꯝ ꯅꯨꯡꯉꯥꯏꯕꯅꯤ ꯌꯦꯡꯕ꯫ ꯍꯥꯎꯋꯦ꯫ ꯑꯩꯈꯣꯏ ꯃꯥꯁꯦ ꯀꯣꯏꯔꯨꯕꯒꯤ ꯃꯃꯤꯠ ꯃꯅꯥꯒ ꯀꯨꯁꯟꯈꯔꯦꯅꯦ꯫ ꯑꯩꯈꯣꯏ ꯏꯅꯦꯝꯕꯣꯛꯇꯤ ꯋꯥꯗꯦ꯫ ꯑꯩꯈꯣꯏꯅ ꯊꯣꯛꯇ꯭ꯔꯁꯦ ꯈꯔ ꯊꯣꯛꯎꯔꯗꯤ꯫ ꯑꯩꯈꯣꯏ ꯏꯅꯦꯝꯕꯣꯛꯇꯤ ꯄꯪꯆꯠꯇ ꯆꯠꯂꯤ꯫ ꯂꯥꯛꯄꯗꯒꯤ ꯀꯣꯏꯕꯁꯦ ꯂꯦꯞꯇ꯭ꯔꯕꯅꯤꯅ ꯀꯩꯅꯣꯅꯦ꯫ ꯀꯟꯕꯨ ꯀꯜꯂꯤꯍꯦ꯫ ꯑꯩꯈꯣꯏꯅ ꯊꯣꯛꯇꯕꯅꯤꯅ ꯌꯥꯝꯅ꯫ ꯊꯣꯛꯇꯣꯛ ꯑꯃ ꯆꯥꯎ, ꯌꯥꯝ ꯍꯥꯎꯋꯤ꯫ ꯉꯥ ꯊꯣꯡꯕ ꯑꯃꯐꯥꯎ ꯆꯥꯗꯔꯦꯅꯦ꯫ ꯆꯝꯊꯣꯡꯗꯤ ꯌꯥꯝ ꯍꯥꯎꯋꯤ꯫ ꯍꯥꯎꯋꯦ꯫ ꯍꯥꯎꯕ꯭ꯔꯥ? ꯍꯥꯎꯋꯤꯕꯣ꯫ ꯑꯉꯥꯡꯒꯅ ꯑꯂꯣꯏꯕꯗ ꯆꯥꯁꯤ꯫ ꯑꯗꯣ ꯀꯨꯝꯁꯤꯁꯤ ꯁꯒꯣꯜꯍꯋꯥꯏ ꯑꯅꯧꯕ ꯑꯣꯏꯔꯦꯗ꯫ ꯑꯩꯈꯣꯏ ꯌꯨꯝꯒꯤ ꯁꯒꯣꯜ ꯍꯋꯥꯏꯅꯦ꯫ ꯍꯥꯎꯋꯦ꯫ ꯌꯨꯝꯗꯁꯨ ꯁꯨꯃꯥꯏꯅ ꯊꯣꯡꯕ꯭ꯔꯣ? ꯃꯀꯨꯅ ꯀꯩꯅꯣ? ꯈꯪꯉꯦꯅ꯫ ꯃꯀꯨ ꯇꯤꯡꯗꯦ, ꯑꯃꯐꯥꯎ ꯇꯤꯡꯗꯕꯤꯗꯅꯦ ꯊꯣꯡꯈ꯭ꯔꯤꯁꯦ ꯃꯥꯅ꯫ ꯍꯥꯎꯋꯦ꯫ ꯈꯨꯍꯥꯎ ꯑꯃꯅꯤ ꯏꯔꯣꯟꯕꯒꯁꯦ꯫ ꯑꯩꯅ ꯉꯥ ꯊꯣꯡꯕꯗꯨꯗꯗꯤ ꯑꯝꯇꯗꯤ ꯆꯥꯕꯤꯌꯨꯕ꯫ ꯆꯥꯗꯣꯏꯅꯦ, ꯆꯠꯂꯣ ꯆꯥꯒꯦ꯫ ꯍꯟꯗꯛ ꯃꯣꯏ ꯆꯥꯛꯇꯣꯛꯁꯤꯒꯅꯦ꯫ ꯑꯗꯨꯒ ꯉꯥ ꯊꯣꯡ ꯆꯥꯗꯣꯏꯅꯦ꯫ ꯏꯌꯥ ꯅꯤꯄꯥꯅ ꯀꯥꯡꯁꯣꯏ ꯊꯣꯡꯕꯁꯦ ꯍꯥꯎꯔꯕꯅꯤꯅ ꯑꯁꯤꯗ ꯂꯣꯏꯅ꯫ ꯁꯨꯃꯥꯏꯅ ꯂꯥꯡ ꯂꯩꯔꯝꯃꯗꯤ ꯍꯌꯦꯡ ꯆꯠꯇꯣꯏꯁꯦ, ꯏꯆꯤꯛ ꯆꯤꯛꯇꯣꯏꯁꯦ ꯑꯩꯅ ꯈꯟꯕꯗ꯫ ꯂꯥꯛꯀꯅꯤꯗ꯫ ꯂꯥꯛꯑꯣ ꯑꯃꯨꯛꯀ ꯑꯃꯨꯛ꯫ ꯑꯗꯨꯝ ꯂꯥꯛꯀꯅꯤ꯫ ꯐꯝꯕꯒ ꯆꯥꯕꯒ ꯇꯧꯔꯝꯃꯤꯅ ꯏꯆꯥꯁꯦ ꯅꯣꯏꯈꯠꯅ ꯆꯠꯇꯣꯔꯦ꯫ ꯂꯥꯛꯏꯁꯨ 5-6ꯅꯤꯒꯤꯇꯅꯤ ꯂꯥꯛꯏꯁꯤꯁꯨ꯫ ꯌꯥꯝ ꯈꯔ ꯀꯨꯏꯅ ꯂꯩꯔꯗꯤ ꯅꯨꯡꯉꯥꯏꯕ꯫ ꯅꯨꯃꯤꯠ 9ꯅꯤ꯫ ꯉꯥꯒ ꯆꯥꯕꯗ ꯑꯗꯨꯝ ꯁꯤꯗꯣꯔꯦ꯫ ꯐꯖꯅ ꯍꯥꯎꯏꯍꯦ ꯏꯔꯣꯝꯕ꯫ ꯏꯔꯣꯝꯕ ꯊꯨꯝ ꯆꯥꯛꯄ꯭ꯔꯥ? ꯆꯥꯛꯇ꯭ꯔꯥ? ꯆꯞ ꯆꯥꯅ ꯇꯧꯏ ꯏꯅꯝꯃ꯫ ꯌꯥꯝ ꯍꯥꯎꯋꯦ꯫ ꯆꯝ ꯆꯝ ꯃꯍꯥꯎꯗꯣ ꯑꯃꯨꯛꯀ꯫ ꯑꯇꯩ ꯀꯩꯀꯩ ꯋꯥ ꯍꯥꯏꯅꯤꯡꯕ? ꯍꯌꯦꯡ ꯆꯠꯇꯣꯔꯃꯤꯅ ꯅꯨꯡꯉꯥꯏ ꯅꯨꯡꯉꯥꯏꯇꯦ꯫ ꯑꯩꯅ ꯅꯣꯏꯕꯨ ꯏꯃꯧꯁꯤꯡꯁꯦ, ꯏꯆꯥꯁꯤꯡꯁꯦ ꯂꯣꯏ ꯊꯥꯗꯣꯛꯑ ꯆꯠꯇꯣꯔꯦ꯫ ꯏꯆꯥ ꯅꯤꯄꯥꯁꯤꯡꯁꯦ ꯃꯃꯥ ꯌꯥꯝ ꯅꯤꯡꯉꯤ꯫ ꯑꯗꯨꯅꯅꯦ, ꯆꯠꯂꯝꯗꯥꯏꯗ ꯀꯣꯜꯂ ꯀꯞꯄꯤꯃꯤ꯫ ꯆꯥꯛ ꯆꯥꯕꯗ ꯀꯞꯄꯛꯀꯅꯨ, ꯑꯩ ꯀꯞꯄꯛꯇꯣꯔꯦ꯫ ꯅꯨꯡꯉꯥꯏꯅ꯫ ꯃꯌꯥꯝꯁꯤꯡꯒꯤ ꯃꯆꯥ ꯃꯉꯨ ꯂꯣꯏ ꯅꯨꯡꯉꯥꯏꯔꯝꯒꯅꯤ, ꯑꯃꯨꯟ ꯑꯃꯨꯟ ꯆꯥꯅ ꯍꯥꯎ ꯍꯥꯎꯅ ꯂꯩꯒꯦ꯫ ꯑꯗꯨꯅ ꯑꯩꯗꯤ ꯒꯨꯍꯥꯇꯤꯗ ꯂꯥꯛꯄ ꯆꯍꯤ ꯐꯥꯗ꯭ꯔꯤ, ꯑꯍꯨꯝꯂꯛ ꯁꯨꯔꯦ ꯂꯥꯛꯏꯁꯦ꯫ ꯑꯗꯨꯅ ꯃꯃꯥꯡꯗꯒ ꯒꯨꯋꯥꯗꯒꯗꯤꯀꯣ ꯊꯥ 6-7ꯃꯨꯛꯅꯤ ꯂꯩꯔꯝꯃꯤꯗꯣ, ꯑꯗꯨ ꯃꯇꯝꯗꯒ ꯌꯨꯇꯨꯕꯀ ꯄꯥꯏꯔꯝꯃꯗꯤ ꯀꯌꯥꯝ ꯅꯨꯡꯉꯥꯏꯔꯝꯗꯣꯏꯅꯣꯀꯣ, ꯏꯅꯝꯕ? ꯉꯥ ꯌꯥꯝꯕꯅꯦ꯫ ꯌꯥꯝꯗꯦ, ꯆꯥꯎ꯫ ꯌꯥꯝꯗꯦ ꯀꯩꯅꯣꯅꯦ꯫ ꯂꯣꯏꯔꯦ꯫ ꯄꯨꯔꯤꯁꯨ ꯇꯔꯨꯛ ꯆꯥꯁꯟꯈꯤꯕꯅꯤ, ꯁꯪꯒꯣꯝꯒꯤꯁꯨ ꯇꯦꯡꯀꯣꯠ ꯑꯃ, ꯆꯥꯛꯁꯨ ꯄꯨꯈꯝ ꯑꯃ ꯂꯣꯏꯔꯦ꯫ ꯍꯥꯎꯔꯦ꯫ ꯑꯩ ꯆꯥꯛ ꯌꯥꯝꯃꯟꯈ꯭ꯔꯦ꯫ ꯑꯩ ꯆꯥꯛ ꯌꯥꯝ ꯃꯥꯡꯉꯦꯅ꯫ ꯂꯦꯝꯍꯟꯕ ꯌꯥꯗꯦ꯫ ꯂꯦꯝꯍꯟꯕ ꯌꯥꯗꯦ꯫ ꯆꯥꯛ ꯌꯥꯝꯕ ꯌꯥꯝꯗꯕ ꯈꯪꯗꯦ, ꯑꯩꯗꯤ ꯊꯤꯈ꯭ꯔꯤꯃꯤ꯫ ꯑꯩꯈꯣꯏ ꯏꯅꯦꯝꯕꯣꯛꯇ ꯍꯥꯞꯆꯜꯂꯣ꯫ ꯑꯩꯈꯣꯏ ꯏꯅꯦꯝꯕꯣꯏꯅ ꯅꯨꯡꯉꯥꯏ, ꯖꯍꯥ ꯇꯍꯥ ꯆꯥꯕꯗ ꯆꯥꯁꯤ, ꯑꯗꯨ ꯇꯧꯕꯗ ꯑꯗꯨ ꯇꯧꯁꯤ, ꯑꯩ ꯅꯨꯡꯉꯥꯏ꯫ ꯑꯩꯈꯣꯏ ꯃꯥ ꯍꯣꯏꯗꯤ ꯍꯤ ꯍꯤ, ꯂꯩ ꯇꯜꯂꯤ, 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 ꯇꯜꯂꯤ ꯍꯥꯏꯅꯤ꯫ ꯃꯥꯅ ꯃꯕꯨꯛ ꯈꯔ ꯄꯨꯕ꯫ ꯃꯕꯨꯛ ꯈꯔ꯫ ꯅꯠꯇꯦꯗ, ꯑꯗꯨꯑꯣꯏꯁꯨ ꯑꯩꯈꯣꯏ ꯅꯦ ꯃꯣꯏꯅ ꯆꯥꯕꯁꯨ ꯁꯨꯝ ꯐꯕ, ꯑꯗꯨꯒꯩꯗꯤ ꯊꯕꯛꯁꯨ ꯀꯟꯅ ꯁꯨꯕ ꯉꯝꯃꯦꯕ꯫ ꯑꯩꯈꯣꯏ ꯃꯥ ꯍꯣꯏꯅ ꯆꯥꯁꯨ ꯆꯥꯗꯕꯅꯤꯅ, ꯑꯩꯒꯨꯝꯕꯅꯤꯅꯦ꯫ ꯆꯥ ꯒ꯭ꯂꯥꯁ ꯑꯃ ꯊꯛꯈ꯭ꯔꯗꯤ, ꯀꯞ ꯑꯃ ꯊꯛꯈ꯭ꯔꯗꯤ ꯑꯩꯈꯣꯏ ꯂꯣꯏꯔꯦ꯫ ꯅꯨꯡꯊꯤꯜ ꯑꯃ ꯆꯥꯗ꯭ꯔꯁꯨ ꯌꯥꯔꯦ꯫ ꯉꯥꯏꯕꯅ ꯍꯥꯎꯋꯦꯕ꯫ ꯑꯗꯨ ꯀꯩꯅꯣ ꯇꯧꯔꯦ, ꯆꯥꯎꯔꯦꯅ꯫ ꯕꯥꯎꯁꯦ ꯑꯆꯧꯕꯗꯒꯤ ꯀꯦꯖꯤ 4.5 ꯍꯥꯏꯔ? ꯑꯗꯨꯗꯩ ꯀꯛꯅ ꯄꯨꯔꯛꯄꯅꯤꯅ꯫ ꯑꯗꯩ ꯒꯥꯔꯤꯁꯨ ꯕꯟ ꯑꯣꯏꯕꯗꯣ꯫ ꯑꯗꯨꯅ ꯉꯥ ꯂꯥꯛꯇꯕꯗꯨꯁꯨ ꯀꯩꯅꯣ ꯇꯧꯋꯦ꯫ ꯀꯣꯕꯤ ꯇꯪꯈꯥꯏ ꯇꯪꯈꯥꯏ ꯂꯣꯏꯁꯤꯜꯂꯨ꯫ ꯑꯩꯒꯤꯁꯤꯅꯗ ꯆꯥꯎꯕ ꯃꯥꯜꯂꯦ꯫ ꯆꯞ ꯃꯥꯟꯅꯒꯗꯣꯏꯅꯤ꯫ ꯀꯅꯥꯅ ꯍꯦꯜꯂꯦ ꯍꯥꯏꯔꯣ? ꯅꯣꯏꯅꯦ ꯍꯧꯖꯤꯛ ꯈꯪꯗꯣꯔꯤꯅꯦ꯫ ꯃꯃꯥ, ꯅꯪ ꯅꯌꯥ ꯅꯤꯄꯥꯒ ꯑꯩꯒꯅ ꯊꯣꯡꯕ ꯀꯔꯝꯕꯅ ꯍꯥꯎꯔꯦ ꯍꯥꯏꯔꯣ? ꯑꯅꯤꯃꯛ ꯍꯥꯎꯔꯦ ꯍꯥꯏꯔꯛꯑꯅꯤ, ꯃꯣꯏ ꯁꯤꯡꯕꯅꯤꯅ ꯌꯦꯡꯉꯨꯀꯣ꯫ ꯏꯌꯥ ꯅꯤꯄꯥ ꯊꯣꯡꯕꯅ ꯍꯥꯎꯔꯦ, ꯀꯥꯡꯁꯣꯏ ꯊꯣꯡꯕ꯫ ꯏꯃꯥ! ꯉꯥꯗꯣ ꯆꯥꯃꯟꯈꯤ ꯇꯧꯔꯤꯅꯦ ꯑꯗꯨꯁꯨ꯫ ꯏꯅꯦꯝꯕꯣꯛꯇꯤ? ꯏꯅꯦꯝꯕꯣꯛꯇꯤ ꯏꯃꯧꯅ ꯍꯥꯏꯔꯛꯀꯅꯤ꯫ ꯈꯔ ꯍꯥꯞꯆꯜꯂꯒ ꯆꯥꯁꯦ꯫ ꯍꯥꯎꯋꯦ ꯉꯥꯁꯦ꯫ ꯀꯔꯤꯅꯣꯅꯦ ꯉꯥ ꯍꯥꯎꯋꯤꯗ ꯉꯥ ꯊꯣꯡꯕꯁꯨ꯫ ꯉꯥ ꯍꯥꯎꯋꯦ꯫ ꯆꯄꯠ ꯆꯄꯠ ꯂꯥꯎꯋꯦ꯫ ꯑꯁ, ꯍꯔꯤꯕꯣꯞꯅ ꯀꯩꯅꯣꯝ ꯌꯥꯎꯔꯝꯃꯤꯅꯦ꯫ ꯃꯃꯥꯏꯁꯨ ꯌꯥꯎꯕꯅꯦ ꯍꯔꯤꯕꯣꯞ꯫ ꯏꯅꯦꯝꯕꯣꯛꯀꯤ ꯑꯃꯃꯝ ꯍꯥꯞꯄꯅꯤ꯫ ꯄꯨꯛ ꯊꯜꯂꯦꯍꯦ꯫ ꯑꯁ, ꯆꯥꯎ, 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 ꯆꯥꯎ꯫ ꯉꯥꯁꯤꯗꯤ ꯀꯩꯅꯣꯅꯦ, ꯈꯨꯆꯥꯎ ꯑꯃꯅꯤꯅꯦ ꯀꯩꯅꯣꯅꯦ꯫ ꯇꯧꯔꯤꯁꯦ ꯆꯥꯗꯣꯔꯦ ꯑꯩꯈꯣꯏ꯫ ꯍꯧꯒꯠꯂꯛꯄꯅ ꯍꯥꯟꯖꯔꯦꯅ꯫ ꯏꯅꯦꯝꯕꯣꯛ ꯂꯥꯛꯄ ꯈꯨꯗꯤꯡꯒꯤ ꯃꯃꯥ ꯅꯪꯁꯨ ꯂꯥꯛꯀꯗꯕ꯫ ꯃꯨꯛꯕꯥꯡ ꯇꯧꯅꯕꯒꯤ꯫ ꯃꯨꯛꯕꯥꯡ ꯇꯧꯅꯕ꯫ ꯍꯌꯦꯡ ꯏꯃꯧꯒ ꯊꯤꯔꯒ ꯂꯥꯛꯀꯦ꯫ ꯍꯧꯖꯤꯛ ꯗꯨꯀꯥꯟ ꯊꯥꯗꯣꯛꯅ ꯆꯠꯄꯁꯦ, ꯑꯩ ꯌꯨꯝꯁꯨ ꯀꯩꯅꯣꯅꯤꯅ ꯉꯝꯗꯕ꯫ ꯅꯪꯕꯣ? ꯑꯣꯏꯗꯦꯗ ꯅꯤꯉꯣꯝꯕꯀꯗꯤ꯫ ꯁꯨꯝ ꯂꯥꯛꯄ ꯌꯥꯏꯌꯦ, ꯀꯩꯗꯧꯔꯒꯦ? ꯅꯣꯡ ꯅꯤꯅꯤ ꯂꯩꯔ, ꯅꯣꯡ ꯅꯤꯅꯤ ꯂꯩꯔ ꯆꯠ ꯌꯥꯏ, ꯅꯆꯥꯅꯨꯄꯤꯁꯨ ꯑꯅꯛꯄꯗ ꯊꯥꯖꯕꯅꯤꯅ ꯑꯗꯨꯝ ꯌꯥꯏ ꯀꯥꯏꯅ꯫ ꯑꯩꯈꯣꯏ ꯃꯥ ꯑꯉꯥꯟꯕ ꯆꯥꯈꯤꯗꯣꯔꯦ, ꯑꯐꯨꯠ꯫ ꯅꯨꯡꯉꯥꯏꯇ꯭ꯔꯥ? ꯍꯧꯖꯤꯛꯁꯦ ꯀꯩꯅꯣ ꯇꯧꯔꯕꯅꯤꯅ ꯑꯉꯥꯟꯕꯗꯣ ꯆꯥꯔꯗꯤ ꯄꯨꯛ ꯊꯟꯒꯠꯂꯅꯤ, ꯀꯣꯟ ꯆꯥꯎꯑꯣ꯫ ꯍꯥꯎꯋꯤ ꯑꯉꯥꯟꯕꯗꯣ ꯀꯥꯏꯅ꯫ ꯍꯥꯎꯋꯤ ꯉꯥꯅꯤ꯫ ꯂꯥ, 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 ꯂꯥꯎꯋꯤ꯫ ꯍꯥꯎꯕꯅꯦ ꯉꯥꯁꯦ ꯐꯖꯅ꯫ ꯑꯩꯈꯣꯏ ꯏꯅꯦꯝꯕꯣꯛꯅ ꯍꯥꯟꯈ꯭ꯔꯦ ꯉꯁꯤꯗꯤ꯫ ꯍꯥ? ꯌꯥꯝꯗꯦ, ꯆꯞ ꯃꯥꯟꯅꯗꯦꯃꯤ ꯀꯩꯅꯣ꯫ ꯅꯪꯅ ꯆꯥ ꯉꯝꯖꯗ꯭ꯔꯒ꯫ ꯆꯥꯛꯈꯣꯝꯗꯣ ꯆꯥꯎꯅ꯫ ꯍꯣꯔꯦꯟ ꯆꯥꯛ ꯆꯥꯔꯨ ꯌꯦꯡꯉꯣ꯫ ꯑꯩꯈꯣꯏ ꯃꯥ ꯆꯥꯛ ꯌꯥꯝꯃꯦ ꯍꯥꯏꯈ꯭ꯔꯦ꯫ ꯑꯉꯝ ꯑꯉꯝꯕ꯫ ꯉꯥꯁꯦ ꯆꯥꯔꯨꯕꯗꯩ ꯁꯧꯒ꯭ꯔꯥꯏ ꯑꯃꯨꯛ ꯆꯥꯅꯤꯡꯗ꯭ꯔꯦ꯫ ꯍꯥꯎꯕꯗꯣ꯫ ꯑꯍꯥꯟꯕꯗ ꯑꯆꯝꯕ ꯆꯥꯍꯧꯔꯤꯗꯣ ꯐꯔꯦ, ꯑꯃꯨꯛ ꯃꯁꯥꯂꯥꯅꯤ ꯆꯥꯏꯁꯦ꯫ ꯍꯥꯎꯏꯗ꯫ ꯈꯥꯃꯦꯟ ꯆꯝꯕ ꯆꯥꯅꯤꯡꯉꯦ, ꯀꯩꯅꯣ ꯇꯧꯔꯕꯅꯤꯅ꯫ ꯉꯥꯒ ꯆꯥꯃꯜꯂꯕꯅꯤꯅ ꯍꯥꯏꯕ꯫ ꯐꯖꯅ ꯆꯥꯏꯌꯦ ꯃꯣꯔꯣꯛꯇꯤ꯫ ꯃꯣꯔꯣꯛ ꯁꯥꯏ ꯍꯥꯏꯔꯣ? ꯉꯥ ꯊꯣꯡꯕ? ꯏꯔꯣꯝꯕ, ꯏꯔꯣꯝꯕ꯫ ꯑꯣ꯫ ꯂꯩꯔ ꯆꯥꯗꯧꯔꯦ꯫ ꯁꯥꯗꯤ ꯁꯥꯗ꯭ꯔꯦ꯫ ꯈꯔ ꯆꯤꯡꯈꯠꯂ ꯆꯥꯕꯅꯗꯤ ꯐꯕꯅꯤ ꯃꯣꯔꯣꯛꯁꯦ꯫ ꯁꯤꯡꯖꯨ ꯆꯥꯕ ꯃꯇꯝꯗ ꯅꯣꯛꯈꯤꯕꯅ ꯁꯤꯡꯖꯨꯁꯦ ꯑꯗꯨꯝ ꯑꯩꯁꯨꯅ ꯆꯥꯔꯤꯅ ꯁꯤꯡꯖꯨ ꯄꯨꯈꯝ ꯑꯗꯨꯝ ꯂꯩꯇꯕ꯫ ꯀꯃꯥꯏꯅ ꯇꯧꯔꯤꯅꯣ ꯈꯪꯗꯦ꯫ ꯆꯠꯂꯣ, ꯐꯨꯜꯀꯣꯕꯤꯗꯣ꯫ ꯆꯥꯔꯣꯗꯅ꯫ ꯆꯥꯛꯁꯦ ꯈꯤꯇꯪ ꯂꯣꯏꯁꯤꯟꯃꯤꯟꯅꯔꯁꯦ꯫ ꯑꯩ ꯑꯣꯛ ꯈꯔ ꯂꯧꯒꯦ, ꯆꯥꯎ꯫ ꯋꯥꯎ, ꯑꯩꯈꯣꯏ ꯏꯅꯦꯝꯕꯣꯛꯀꯤ ꯀ꯭ꯔꯨꯝ ꯀ꯭ꯔꯨꯝꯁꯦ ꯇꯥ ꯅꯨꯡꯉꯥꯏꯌꯦ꯫ ꯑꯩ ꯅꯣꯏ ꯌꯦꯡꯉ ꯇꯤꯟ ꯇꯥꯔꯦ ꯁꯤꯗ, ꯀꯃꯥꯏꯅ ꯇꯧꯅꯤ? ꯍꯥꯎꯋꯦ꯫ ꯍꯥꯎꯋꯦ꯫ ꯃꯥꯏ ꯐꯨꯜꯀꯣꯕꯤ ꯑꯝꯇ ꯆꯤꯍꯧꯗꯦ꯫ ꯑꯩꯁꯨ ꯍꯩꯅꯗꯦ ꯐꯨꯜꯀꯣꯕꯤ ꯆꯤꯛꯄꯁꯦ꯫ ꯑꯩꯈꯣꯏ ꯏꯅꯦꯝꯕꯣꯛ ꯆꯥꯕ ꯌꯥꯝ ꯌꯦꯡ ꯅꯨꯡꯉꯥꯏ꯫ ꯍꯥꯎꯋꯦ ꯐꯖꯅ꯫ ꯑꯍꯤꯡꯕꯗ ꯆꯥꯁꯤꯜꯂꯣ꯫ ꯚꯤꯇꯥꯃꯤꯟꯅꯤ꯫ ꯍꯥꯎꯇꯕ ꯑꯃꯨꯛ ꯌꯥꯎꯗꯦ, ꯂꯣꯏ ꯍꯥꯎꯋꯦ꯫ ꯄꯨꯝꯅꯃꯛ ꯍꯥꯎꯋꯦ꯫ ꯏꯔꯣꯟꯕꯁꯨ ꯁꯧꯒ꯭ꯔꯥꯒꯤꯅ꯫ ꯂꯧꯁꯜꯂꯣ ꯃꯄꯨꯝ ꯑꯣꯏꯅ꯫ ꯉꯝꯃꯔꯣꯏꯕꯣ꯫ ꯑꯩꯈꯣꯏ ꯃꯥ ꯊꯟꯈꯔꯦ꯫ ꯄꯨꯛ ꯊꯜꯂꯦ꯫ ꯆꯥꯎ, ꯆꯥꯎ, ꯆꯥꯎ꯫ ꯑꯩꯈꯣꯏ ꯃꯥꯁꯦ ꯃꯨꯛꯕꯥꯡꯗꯅ ꯆꯥꯛ ꯌꯥꯝ ꯆꯥꯏ ꯃꯌꯥꯝ꯫ ꯃꯨꯛꯕꯥꯡ ꯌꯥꯝ ꯇꯣꯏꯅ ꯇꯧꯍꯟ ꯇꯥꯔꯦ꯫ ꯑꯩꯈꯣꯏ ꯄꯔꯨꯒ ꯕꯣꯕꯣꯛꯀ ꯆꯞ ꯃꯥꯟꯅꯔꯦ ꯇꯧꯔꯤꯁꯦ꯫ ꯃꯃꯥ, ꯁꯝꯃꯔ ꯚꯦꯀꯦꯁꯟꯗ ꯑꯃꯨꯛ ꯂꯥꯛꯎ, ꯏꯅꯦꯝꯕꯣꯛꯀ꯫ ꯃꯨꯛꯕꯥꯡ ꯇꯧꯅꯕ ꯅꯪ ꯍꯌꯦꯡ ꯑꯁꯤ ꯚꯤꯗꯤꯑꯣꯁꯤꯗꯤ ꯅꯪ ꯌꯨꯝ ꯆꯠꯈ꯭ꯔꯒ ꯐꯪꯅꯔꯅꯤ ꯍꯥꯏꯕ꯫ ꯅꯨꯡꯉꯥꯏꯕ꯭ꯔꯥ ꯌꯦꯡꯉꯨ꯫ ꯂꯣꯏꯔꯁꯨ ꯑꯗꯨꯝ ꯌꯦꯡꯉꯤ ꯃꯔꯛꯇ꯫ ꯌꯦꯡꯉꯦ꯫ ꯑꯩꯈꯣꯏ ꯆꯪꯕꯩ ꯆꯥꯕ ꯈꯣꯠꯄꯗꯣ꯫ ꯏꯆꯥ ꯅꯤꯄꯥꯅ ꯃꯣꯕꯥꯏꯜ ꯑꯄꯥꯛꯄ ꯂꯩꯕꯤꯔꯃꯤꯅ ꯌꯦꯡꯉꯦ, ꯅꯨꯡꯉꯥꯏ꯫ ꯌꯦꯡꯕ ꯌꯥꯝ ꯅꯨꯡꯉꯥꯏ꯫ ꯑꯩꯈꯣꯏ ꯏꯅꯦꯝꯕꯣꯛꯇꯤ ꯇꯤꯀꯦꯠ ꯀꯛꯑꯦ ꯂꯥꯛꯑꯣ ꯍꯥꯏꯕꯗ ꯑꯩꯈꯣꯏ ꯏꯅꯦꯝꯕꯣꯛꯇꯤ ꯁꯠ ꯂꯥꯎ ꯂꯥꯛꯏ, ꯅꯨꯡꯉꯥꯏꯌꯦꯕ꯫ ꯑꯩꯈꯣꯏ ꯃꯥ ꯍꯣꯏꯗꯤ ꯍꯥꯏꯅꯕꯗ ꯀꯜꯀꯇꯥ ꯂꯥꯛꯍꯧꯗ꯭ꯔꯤꯅꯦꯕ꯫ ꯍꯣꯏ, ꯀꯜꯀꯇꯥꯗꯤ ꯂꯣꯏ ꯆꯠꯂꯦ, ꯁꯟꯁꯤꯒ ꯑꯩꯈꯣꯏꯅ ꯃꯆꯥ ꯃꯃꯧ ꯑꯅꯤ ꯁꯨꯔꯦꯗꯅ꯫ ꯑꯩꯗꯤ ꯏꯇꯥꯒ ꯂꯥꯛꯇ꯭ꯔꯤꯌꯦ, ꯄꯥꯜꯂꯤ ꯃꯇꯣꯟ ꯂꯩꯕꯗꯁꯨ ꯆꯠꯂꯦ ꯑꯩ꯫ ꯃꯔꯨ ꯄꯣꯛꯄꯗ꯫ ꯀꯩꯅꯣ, ꯍꯨꯔꯥꯟ ꯆꯤꯟꯊꯤꯁꯨ ꯂꯩꯇꯦ꯫ ꯑꯗꯣ ꯑꯩꯈꯣꯏ ꯑꯃꯔꯣꯝꯗꯗꯤ ꯌꯦꯡꯉꯣ, ꯑꯩꯈꯣꯏ ꯈꯨꯜꯂꯛꯅ ꯀꯌꯥꯝ ꯅꯨꯡꯉꯥꯏꯁꯦ ꯌꯦꯡꯉꯣ꯫ ꯈꯨꯜꯂꯛꯅ ꯅꯨꯡꯉꯥꯏꯕ꯫ ꯑꯩ ꯊꯣꯡꯒꯥꯟ ꯃꯄꯥꯟꯒ ꯑꯣꯏꯔꯦ ꯊꯥꯗꯣꯛꯅ ꯂꯥꯛꯄ ꯉꯝꯗꯦ꯫ ꯑꯩꯅ ꯍꯥꯜꯂꯦ꯫ ꯂꯨꯄꯥ 500 ꯄꯤꯒꯗꯕꯅꯤ꯫ 500 ꯄꯨꯊꯣꯛꯑꯣꯀꯣ꯫ ꯄꯨꯛ ꯊꯜꯂꯦ꯫ ꯑꯩ ꯑꯣꯏꯔꯦ꯫ ꯆꯥꯗꯕ ꯌꯥꯔꯣꯏ꯫ ꯃꯣꯏ ꯆꯥꯔ ꯍꯨꯟꯗꯣꯛꯑꯒꯅꯤ, ꯚꯤꯇꯥꯃꯤꯟ ꯆꯥꯁꯜꯂꯣ꯫ ꯁꯨꯛ ꯋꯥꯅ ꯏꯃꯧ ꯅꯨꯄꯤꯅ ꯉꯥꯜꯂꯒ꯫ ꯊꯝꯃꯝꯃꯦ꯫ ꯆꯥꯛ ꯂꯣꯏꯔꯣ, ꯆꯥꯎ꯫ ꯆꯥꯊꯣꯛꯑꯒꯦ꯫ ꯆꯥꯊꯣꯛꯑꯒꯦ꯫ ꯅꯨꯄꯤ ꯃꯥꯟꯗꯦꯅꯦ꯫ ꯑꯩꯗꯤꯅꯦ ꯌꯥꯝꯃꯤꯍꯦ꯫ ꯅꯪ ꯆꯥꯔꯨꯅꯨ꯫ ꯑꯩꯈꯣꯏ ꯕꯥ ꯆꯥꯂꯨꯛ ꯌꯦꯡꯉꯨꯗ ꯍꯥꯏꯈ꯭ꯔꯦ꯫ ꯊꯥꯒꯠꯈ꯭ꯔꯦ ꯑꯩꯈꯣꯏ ꯃꯥ ꯌꯥꯝꯅ, ꯑꯩꯈꯣꯏ ꯆꯧ ꯁꯒꯣꯜ ꯍꯋꯥꯏ ꯊꯣꯡꯕ ꯌꯥꯝ ꯍꯥꯎꯋꯦ ꯍꯥꯏꯈ꯭ꯔꯦ꯫ ꯁꯒꯣꯜ ꯆꯥꯍꯟ꯫ ꯁꯦ ꯊꯥꯎꯗ ꯆꯥꯃꯟꯒꯤꯅꯅꯦ ꯀꯥꯡꯒꯧꯗꯨꯅ ꯍꯥꯎꯋꯦ꯫ ꯃꯨꯟꯅ ꯃꯨꯟꯅ ꯇꯤꯡꯗꯅ ꯊꯣꯡꯉꯤꯅꯦ꯫ ꯉꯥꯗꯨꯁꯨ ꯆꯥꯊꯣꯛꯑꯣ꯫ ꯃꯃꯥꯒ ꯏꯅꯦꯝꯕꯣꯛꯀ ꯖꯦꯅꯦꯗꯤꯅ ꯆꯥꯊꯣꯛꯑꯣ꯫ ꯑꯩ ꯉꯥ ꯑꯣꯛꯆꯔꯦ꯫ ꯍꯣꯏ꯫ ꯑꯩ ꯉꯥ ꯑꯅꯤ ꯆꯥꯔꯕꯅꯤ꯫ ꯍꯥꯎꯔꯦ, ꯍꯥꯎꯔꯦ꯫ ꯑꯩꯗꯤ ꯑꯉꯥꯡꯗꯨꯗꯤ ꯍꯨꯟꯗꯣꯛꯄꯒ ꯄꯥꯝꯃꯨꯏꯍꯦ꯫ ꯆꯥꯊꯣꯛꯑꯣ ꯏꯅꯦꯝꯕꯣꯛ꯫ ꯌꯥꯝ ꯍꯥꯎꯋꯦ꯫ ꯃꯨꯟꯕꯅ ꯂꯣꯏ, ꯃꯨꯟꯒꯟꯗꯕꯁꯨ ꯂꯩꯗꯅ, ꯌꯥꯝ ꯃꯨꯜꯂꯦ꯫ ꯑꯗꯨꯅꯦ ꯍꯥꯏ, ꯆꯥꯛꯇꯣ ꯁꯠ ꯁꯠ ꯐꯔꯦ꯫ ꯍꯤꯟꯖꯥꯡ ꯈꯔ ꯈꯔ ꯂꯦꯝꯗꯣꯔꯦ꯫ ꯌꯥꯝꯃꯦ꯫ ꯍꯤꯟꯖꯥꯡꯁꯦ ꯏꯔꯣꯝꯕꯁꯨ ꯍꯥꯎꯕ, ꯑꯃꯁꯨ ꯍꯥꯎꯕ ꯂꯣꯏ ꯆꯥꯔꯦ꯫ ꯑꯩꯈꯣꯏꯗꯤ ꯄ꯭ꯂꯦꯠꯇꯩ ꯐꯨꯜꯀꯣꯕꯤꯒ ꯑꯝꯇ ꯂꯦꯝꯍꯟꯗꯦ, ꯏꯃꯨꯡ ꯍꯥꯞꯄꯤꯃꯦ ꯍꯥꯏꯅ꯫ ꯅꯪꯒꯤ ꯀꯣꯕꯤ ꯃꯁꯨꯡ ꯑꯃꯁꯤꯐꯥꯎ ꯂꯣꯏꯗꯦ꯫ ꯆꯥꯛ ꯈꯤꯇꯪ ꯍꯥꯞꯄꯒꯦ, ꯏꯅꯦꯝꯕꯣꯛ꯫ ꯉꯝꯃꯔꯣꯏ꯫ ꯅꯨꯃꯤꯗꯥꯡꯒꯤ ꯈꯤꯇꯪ ꯍꯥꯞꯄꯅꯤ꯫ ꯑꯩ ꯉꯝꯃꯔꯣꯏ꯫ ꯍꯥꯎꯋꯦ ꯚꯥꯏ꯫ ꯑꯗ ꯃꯅꯝ ꯅꯨꯡꯁꯤꯅ ꯍꯥꯎꯋꯦ ꯁꯧꯒ꯭ꯔꯤꯁꯤꯁꯨ꯫ ꯑꯁ, ꯑꯩꯈꯣꯏ ꯃꯥ ꯂꯣꯏꯁꯤꯟꯈ꯭ꯔꯦ, ꯃꯨꯛꯕꯥꯡ ꯃꯇꯧ ꯃꯥꯜꯂꯦ꯫ ꯑꯗꯨꯅꯤ꯫ ꯍꯪꯒꯥꯝ ꯅꯥꯆꯦꯡꯗꯨ꯫ ꯀꯩ ꯍꯥꯏꯕ? ꯉꯥꯏꯈꯣꯅꯦ, ꯍꯪꯒꯥꯝ ꯅꯥꯆꯦꯡꯗꯨ꯫ ꯇꯤꯡꯒꯅ ꯆꯥꯁꯜꯂꯕꯅꯤꯅ ꯑꯌꯨꯛꯇꯩ ꯆꯥꯔꯛꯏꯁꯦ ꯌꯥꯝꯈ꯭ꯔꯦ, ꯌꯥꯝꯈ꯭ꯔꯦ꯫ ꯆꯦꯟꯗꯣꯏꯅꯦ ꯍꯥꯏꯈ꯭ꯔꯦ ꯑꯩꯈꯣꯏ ꯏꯅꯦꯝꯕꯣꯛ꯫ ꯑꯩꯈꯣꯏ ꯏꯅꯦꯝꯕꯣꯛꯇꯤ ꯇꯨꯡꯒꯤꯅꯤ, ꯄꯪꯆꯠꯇ ꯆꯠꯂꯤ ꯑꯩꯈꯣꯏ ꯏꯅꯦꯝꯕꯣꯛꯇꯤ꯫ ꯃꯥꯗꯤ ꯆꯠꯂꯤꯉꯩ ꯀꯜꯂꯤ꯫ ꯑꯩꯈꯣꯏ ꯏꯅꯦꯝꯕꯣꯛꯅ ꯁꯣꯅꯨꯃꯨ ꯊꯤꯟꯕꯤꯅꯤ, ꯁꯣꯅꯨꯃꯨ ꯂꯧꯔꯨꯅꯤ, ꯆꯦꯟꯊꯣꯛꯀ ꯆꯦꯟꯁꯤꯟ, ꯆꯦꯟꯊꯣꯛꯀ ꯆꯦꯟꯁꯤꯟꯒ ꯇꯧꯔ꯫ ꯑꯩ ꯁꯣꯅꯨꯒꯤꯗꯨꯁꯨ ꯑꯣꯈꯥꯛ ꯂꯥꯛꯄꯤꯅꯦ꯫ ꯑꯗꯨ ꯑꯩꯈꯣꯏ ꯒꯦꯁ ꯀꯥꯗꯣꯏꯅꯤꯗꯨꯅ ꯁꯨꯛ ꯌꯥꯝ ꯆꯥꯏꯁꯦ ꯀꯩꯅꯣꯅꯦ꯫ ꯉꯥ ꯊꯣꯡꯕ ꯀꯩꯅꯣꯒꯁꯦ ꯈꯔ ꯂꯦꯝꯕ ꯉꯝꯗꯔꯦ꯫ ꯑꯌꯨꯛꯇ ꯄꯨꯔꯤꯁꯨ ꯁꯧꯒ꯭ꯔꯥꯏꯗꯣ ꯊꯛꯆꯜꯂꯣ꯫ ꯁꯪꯒꯣꯝ ꯈꯦꯔꯁꯨ ꯆꯥꯔꯕꯅꯤꯅ꯫ ꯏꯪꯊꯝꯊꯥꯗ ꯍꯨꯃꯥꯡꯒ ꯊꯣꯛꯑꯦꯗꯤ ꯑꯩꯈꯣꯏ ꯃꯥ꯫ ꯑꯣꯂꯥꯡꯁꯦ꯫ ꯍꯥ? ꯑꯣꯂꯥꯡ ꯁꯥꯒꯠꯂꯛꯏꯅꯦ꯫ ꯁꯥꯒꯠꯂꯛꯑꯕ? ꯃꯌꯥꯝ ꯆꯥꯕ ꯂꯣꯏꯔꯦ ꯑꯩꯈꯣꯏ꯫ ꯍꯧꯖꯤꯛ ꯕꯥꯏ꯫ ꯕꯥꯏ꯫ ꯆꯥꯕ ꯂꯣꯏꯔꯦ꯫ ꯃꯊꯪꯒꯤ ꯚꯤꯗꯤꯑꯣꯗ ꯑꯃꯨꯛ ꯊꯦꯡꯅꯔꯁꯤ꯫